ꯀꯦꯗꯣꯒꯤ ꯏꯆꯤꯟ ꯏꯅꯥꯎꯈꯩ ꯑꯗꯣ ꯉꯁꯤꯁꯦ ꯑꯩꯈꯣꯏ ꯁꯤꯗ ꯑꯍꯤꯡꯁꯤꯃ ꯌꯥꯔꯦꯛꯂꯝꯕꯅꯤ ꯌꯥꯝ ꯇꯥꯡꯅ ꯊꯣꯛꯄ ꯀꯩꯅꯣꯅꯤ ꯑꯩꯈꯣꯏꯁꯨ ꯀꯥꯎꯕ ꯉꯝꯂꯔꯣꯏꯗꯕ ꯀꯩꯅꯣꯝꯃ ꯈꯪꯉꯦ ꯁꯥꯏꯀꯜ ꯑꯁꯤ ꯏꯝꯐꯥꯜ ꯇꯨ ꯁꯤꯡꯒꯥꯄꯨꯔ ꯇꯝꯅ ꯆꯠꯀꯗꯕ ꯖꯦꯡꯉꯣꯕꯤ ꯁꯤꯡꯊꯥꯡꯒꯤ ꯁꯥꯏꯀꯜꯅꯤ ꯑꯗꯣ ꯉꯁꯤꯁꯦ ꯀꯩꯅꯣ ꯇꯧꯔꯦ ꯃꯥꯒꯤ ꯃꯅꯤꯄꯨꯔ ꯃꯅꯨꯡꯗ ꯊꯥ ꯑꯃ ꯆꯨꯞꯅ ꯁꯥꯏꯀꯜ ꯊꯧꯒꯗꯕ ꯑꯗꯨ ꯂꯣꯏꯁꯤꯟꯕ ꯑꯗꯣ ꯉꯁꯤꯁꯦ ꯈ꯭ꯋꯥꯏꯔꯥꯛꯄꯟ ꯏꯃꯥ ꯀꯩꯊꯦꯜꯒꯤ ꯀꯩꯅꯣꯁꯤꯗ ꯉꯁꯤ ꯑꯩꯈꯣꯏꯅꯤ ꯑꯍꯤꯡ ꯑꯃ ꯂꯦꯛꯆꯕꯅꯤ ꯑꯍꯤꯡ ꯄꯨꯡꯁꯦ 1:48 ꯆꯠꯂꯦ ꯍꯧꯖꯤꯛ ꯑꯩꯒꯤ ꯁꯥꯏꯀꯜꯅꯤ ꯁꯤꯅ ꯑꯩꯒꯤ ꯁꯥꯏꯀꯜ ꯁꯤꯅ ꯃꯥꯏ ꯁꯥꯏꯀꯜ ꯀꯥꯎꯕ ꯉꯝꯂꯔꯣꯏꯗꯕ ꯊꯧꯗꯣꯛ ꯑꯃꯈꯛꯅꯤ